Hello, my YouTube family, Manipuri Homemaker channelꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯎꯁꯣꯏ ꯍꯋꯥꯏ ꯃꯪꯒꯟ ꯎꯇꯤ ꯑꯃꯨꯛ ꯇꯧꯖꯔꯛꯑꯒꯦ꯫ ꯎꯁꯣꯏ ꯃꯇꯝꯅꯤꯅ꯫ ꯑꯗꯣ ꯃꯃꯥꯡꯗꯁꯨ ꯎꯁꯣꯏ ꯎꯇꯤ ꯎꯠꯄꯤꯔꯛꯑꯣꯅ ꯍꯥꯏꯕꯁꯨ ꯃꯌꯥꯝ ꯑꯃ ꯂꯩꯈ꯭ꯔꯦꯀꯣ꯫ ꯃꯇꯝ ꯆꯥꯅ ꯊꯥꯒꯠꯆꯕ ꯉꯝꯖꯈꯤꯗ꯭ꯔꯦ, ꯃꯗꯨꯒꯤꯗꯃꯛꯇ ꯋꯥꯔꯧꯕꯤꯔꯣꯏ꯫ ꯎꯁꯣꯏ ꯎꯇꯤꯁꯦ ꯌꯥꯝꯅ ꯂꯥꯏꯅ ꯀꯨꯀꯔꯗ ꯊꯣꯡꯉꯒꯁꯨ ꯑꯩꯈꯣꯏꯒꯤ ꯃꯥꯒꯤ ꯃꯁꯛꯁꯤꯗꯤ ꯀꯣꯔꯐꯨꯗꯒ ꯊꯣꯡꯕ ꯃꯥꯜꯍꯜꯂꯛꯀꯦꯀꯣ꯫ ꯑꯗꯣ ꯌꯥꯝꯅꯁꯨ ꯊꯨꯕ, ꯌꯥꯝꯅꯁꯨ ꯂꯥꯏꯕ, ꯑꯗꯨꯒ ꯃꯍꯥꯎꯁꯨ ꯌꯥꯝꯅ ꯂꯩꯅ ꯊꯣꯡꯖꯔꯛꯀꯦ꯫ ꯑꯩꯈꯣꯏꯒꯤ ꯒ꯭ꯌꯥꯁꯁꯨ ꯁꯦꯞ ꯇꯧꯕ, ꯑꯗꯨꯗꯒꯤ ꯃꯇꯝꯁꯨ ꯆꯪꯗꯕ ꯃꯑꯣꯡꯗꯅꯤꯀꯣ꯫ ꯑꯗꯣ ꯑꯍꯥꯟꯕꯗ ꯎꯁꯣꯏꯁꯦ ꯐꯖꯅ ꯈꯣꯛꯇꯣꯛꯑꯒ ꯁꯣꯏꯗꯣꯛꯑꯁꯦ꯫ ꯑꯗꯣ ꯎꯁꯣꯏꯁꯦ ꯑꯩꯈꯣꯏꯅ ꯇꯉꯥꯏ ꯐꯗꯅ ꯁꯣꯏꯗꯣꯛꯑꯕ ꯃꯇꯨꯡꯗ ꯁꯠ ꯂꯥꯎꯅ ꯊꯣꯡꯕꯤꯔꯣꯏꯁꯤꯀꯣ꯫ ꯃꯉꯣꯟꯗ ꯀꯦꯃꯤꯀꯦꯜ ꯑꯃꯈꯛ ꯌꯥꯎꯕꯅꯦꯕ, ꯑꯗꯨꯒꯤꯗꯣ ꯆꯥꯕꯗ ꯑꯩꯈꯣꯏꯗ ꯍꯛꯆꯥꯡꯗ ꯐꯠꯇꯦ꯫ ꯑꯗꯨꯗꯨꯅ ꯁꯣꯏꯗꯣꯛꯑꯕ ꯃꯇꯨꯡꯗ ꯌꯥꯝꯗ꯭ꯔꯕꯗ ꯄꯨꯡ 1ꯒꯨꯝꯕꯗꯤ ꯇꯤꯡꯕꯤꯔꯒ ꯊꯝꯁꯦꯕ꯫ ꯑꯗꯣ ꯃꯌꯥꯝ, ꯋꯥꯗ ꯌꯥꯎꯕ ꯑꯩꯈꯣꯏꯒꯤ ꯎꯁꯣꯏꯁꯤꯗ ꯌꯥꯎꯕ ꯀꯦꯃꯤꯀꯦꯜꯗꯨꯒꯤ ꯃꯃꯤꯡꯗꯣ ꯈꯪꯕꯤꯔꯒꯗꯤ ꯀꯃꯦꯟꯇ ꯊꯝꯕꯤꯔꯝꯃꯨꯀꯣ꯫ ꯑꯗꯣ ꯑꯩꯈꯣꯏꯒꯤ ꯎꯁꯣꯏꯁꯦ ꯄꯥꯕ, ꯊꯥꯕ, ꯄꯤꯛꯄ, ꯆꯥꯎꯕ ꯏꯁꯥꯒꯤ ꯑꯄꯥꯝꯕꯗ ꯐꯖꯅ ꯑꯗꯨꯝ ꯁꯨꯃꯥꯏꯅ ꯁꯣꯏꯕ ꯌꯥꯔꯦ꯫ ꯑꯩꯒꯤꯗꯤ ꯁꯤꯒꯤ ꯆꯥꯡꯁꯤꯗ ꯆꯞ ꯆꯥꯖꯔꯦ꯫ ꯁꯤ ꯇꯤꯡꯉꯒ ꯊꯝꯈ꯭ꯔꯁꯤꯀꯣ꯫ ꯑꯗꯨꯒ ꯍꯋꯥꯏ ꯃꯪꯒꯟꯁꯦ ꯅꯨꯡꯗꯥꯡꯗ ꯇꯤꯡꯉꯒ ꯊꯝꯃꯝꯕꯅꯦ꯫ ꯑꯗꯣ ꯑꯅꯤꯔꯛ ꯑꯍꯨꯝꯂꯛꯁꯨ ꯆꯥꯝꯊꯣꯛꯑꯦ, ꯐꯠꯇꯕ ꯇꯤꯟ ꯆꯥꯕ ꯀꯩꯀꯥ ꯂꯣꯏ ꯂꯧꯊꯣꯛꯈ꯭ꯔꯦꯀꯣ꯫ ꯑꯗꯣ ꯀꯩꯒꯨꯝꯕ ꯀꯥꯟꯗ ꯑꯩꯅ ꯁꯨꯝ ꯊꯦꯡꯅꯕ ꯎꯕꯁꯨ ꯌꯥꯎꯋꯦ, ꯑꯩꯈꯣꯏꯒꯤ ꯍꯋꯥꯏꯁꯦ ꯅꯨꯡꯗꯥꯡꯁꯤꯗ ꯇꯤꯡꯉꯝꯃꯒ ꯑꯗꯨꯝ ꯂꯧꯈꯠꯂꯒ ꯊꯣꯡꯕ, ꯑꯃꯨꯛ ꯍꯟꯅ ꯆꯥꯝꯗꯕ꯫ ꯑꯗꯣ ꯍꯧꯖꯤꯛꯀꯥꯟꯗꯤ ꯍꯤꯗꯥꯛ ꯂꯥꯡꯊꯛꯁꯦ ꯌꯥꯝ ꯁꯤꯖꯤꯟꯅꯈ꯭ꯔꯦꯀꯣ, ꯑꯩꯈꯣꯏꯒꯤ ꯇꯤꯟ ꯆꯥꯗꯅꯕ ꯈꯣꯠꯇꯅꯕ꯫ ꯑꯗꯨꯅ ꯍꯤꯗꯥꯛ ꯂꯥꯡꯊꯛ ꯆꯥꯏꯔꯛꯑꯝꯕ ꯈꯣꯠꯂꯝꯕ ꯂꯩꯔꯒꯗꯤꯀꯣ, ꯐꯖꯅ ꯆꯥꯝꯊꯣꯛꯄꯤꯔꯒ ꯊꯣꯡꯕꯤꯌꯨ꯫ ꯑꯗꯨ ꯆꯦꯡꯁꯦ ꯑꯩꯈꯣꯏꯒꯤ ꯆꯥꯃꯁ 2ꯃꯨꯛꯀꯤ ꯆꯥꯡ ꯈꯛꯇꯅꯤ, ꯍꯥꯞꯇ꯭ꯔꯁꯨ ꯑꯗꯨꯝ ꯍꯥꯎꯕꯅꯦ꯫ ꯑꯗꯨ ꯈꯤꯇꯪ ꯍꯥꯞꯄꯁꯤꯅ ꯃꯐꯣꯟꯁꯨ ꯑꯣꯏꯕ, ꯈꯤꯇꯪ ꯅꯪꯕꯁꯨ ꯍꯦꯜꯂꯤꯀꯣ, ꯑꯩꯈꯣꯏꯒꯤ ꯃꯩꯇꯩꯒꯤ ꯆꯦꯡ, ꯂꯣꯀꯦꯜ ꯆꯦꯡꯁꯦ꯫ ꯑꯗꯨꯒ ꯎꯁꯣꯏꯁꯤꯁꯨ ꯑꯅꯤꯔꯛ ꯑꯍꯨꯝꯂꯛ ꯐꯖꯅ ꯆꯥꯝꯊꯣꯛꯑꯕꯅꯤꯀꯣ꯫ ꯑꯗꯨ ꯂꯣꯏꯅ ꯍꯥꯞꯆꯤꯜꯂꯦ꯫ ꯑꯗꯨꯒ ꯁꯣꯗꯥꯁꯨ ꯍꯥꯞꯍꯧꯔꯁꯦ꯫ ꯁꯨꯃꯥꯏꯅ ꯏꯪꯉꯤꯉꯩꯁꯤꯗ, ꯃꯍꯤꯒ ꯍꯥꯞꯇ꯭ꯔꯤꯉꯩꯁꯤꯗ, ꯁꯨꯃꯥꯏꯅ ꯎꯁꯣꯏꯁꯤꯗ ꯁꯣꯗꯥ ꯍꯥꯞꯆꯤꯟꯕꯁꯦ ꯃꯥꯒꯤ ꯎꯁꯣꯏꯁꯦ ꯉꯧꯔꯣꯛ ꯉꯧꯗꯕꯅꯦꯕ, ꯑꯩꯈꯣꯏꯒꯤ ꯃꯆꯨꯁꯦ ꯈꯤꯇꯪ ꯉꯥꯡꯂꯞ ꯆꯪꯁꯤꯜꯂꯛꯄꯅꯤꯀꯣ꯫ ꯑꯗꯨꯅꯁꯨ ꯍꯥꯎꯕꯅꯤ, ꯌꯦꯡꯕꯗꯁꯨ ꯐꯖꯩꯗꯅ꯫ ꯑꯗꯨ ꯀꯩꯅꯣꯁꯦ, ꯁꯣꯗꯥꯁꯦ ꯀꯣꯟꯅ ꯂꯥꯁꯇ ꯍꯥꯞꯄꯒꯗꯤ ꯎꯁꯣꯏꯁꯦ ꯉꯧꯔꯣꯛ ꯉꯧꯕꯅꯦꯕ꯫ ꯑꯗꯣ ꯏꯁꯤꯡꯁꯦ, ꯏꯁꯤꯡ ꯑꯏꯪꯕꯁꯦ ꯑꯩꯈꯣꯏꯒꯤ ꯃꯔꯦꯛ ꯊꯨꯝꯂꯞ ꯇꯧꯒꯦ ꯇꯧꯕ ꯁꯨꯃꯥꯏꯅ ꯍꯩꯔꯁꯤꯀꯣ, ꯌꯥꯝ ꯍꯩꯖꯤꯜꯂꯔꯣꯏꯁꯦ꯫ ꯑꯗꯨ ꯃꯣꯔꯣꯛ ꯑꯇꯦꯛꯄ ꯈꯤꯇꯪ ꯑꯃ ꯍꯥꯞꯄꯦ, ꯇꯦꯖꯄꯇꯥ ꯑꯝꯇꯪ ꯃꯌꯥꯏꯗ ꯁꯦꯒꯥꯏꯔꯒ ꯍꯥꯞꯆꯤꯜꯂꯒꯦ꯫ ꯑꯗꯨꯗꯒꯤꯗꯤ ꯍꯩꯔꯤꯕꯣꯞ ꯑꯀꯪꯕꯅꯦ, ꯑꯇꯦꯛꯄꯅꯗꯤ ꯍꯥꯎꯋꯦꯀꯣ꯫ ꯐꯧꯕꯗ ꯎꯐꯨꯟ ꯋꯥꯏꯐꯨꯟ ꯄꯥꯏꯁꯤꯜꯂꯝꯒꯅꯦꯅ ꯆꯥꯝꯊꯣꯛꯑꯒ ꯍꯥꯞꯆꯤꯜꯂꯦ꯫ ꯑꯗꯨꯗꯒꯤꯗꯤ ꯅꯥꯀꯨꯞꯄꯤ ꯃꯅꯥꯅꯤꯀꯣ ꯁꯤꯅ꯫ ꯈꯤꯇꯪ ꯈꯨꯕꯥꯛ ꯑꯃꯇꯪ ꯍꯥꯞꯄꯦ꯫ ꯑꯗꯨꯅ ꯎꯁꯣꯏ ꯍꯋꯥꯏ ꯃꯪꯒꯟ ꯎꯇꯤꯗꯗꯤ ꯅꯥꯀꯨꯞꯄꯤꯁꯦ ꯌꯥꯝꯅꯗꯤ ꯍꯥꯞꯅꯗꯦꯀꯣ, ꯈꯤꯇꯪ ꯃꯃꯤꯡꯗꯪꯒꯤ ꯍꯥꯞꯅꯕꯩ ꯋꯥꯅꯦꯕ꯫ ꯑꯗꯨꯗꯤ ꯍꯧꯖꯤꯛ ꯂꯣꯏꯅ ꯍꯥꯞꯆꯤꯟꯕ ꯂꯣꯏꯔꯕꯅꯤꯅ ꯒ꯭ꯌꯥꯁ ꯑꯣꯟ ꯇꯧꯔꯒ ꯀꯨꯀꯔꯁꯦ ꯊꯥꯡꯒꯠꯂꯒꯦ꯫ ꯑꯗꯣ ꯀꯥꯝꯒꯗꯕ ꯅꯠꯇꯦꯀꯣ, ꯁꯨꯛꯀꯥꯝ ꯀꯥꯝꯍꯜꯂꯣꯏꯗꯣꯏꯅꯦ꯫ ꯑꯗꯨꯅ ꯀꯥꯝꯒꯦ ꯇꯧꯔꯛꯄꯗ ꯃꯨꯊꯠꯁꯦꯕ꯫ ꯑꯗꯨꯅ ꯑꯩꯈꯣꯏꯅ ꯀꯣꯔꯐꯨꯗ ꯀꯩꯗ ꯊꯣꯡꯕꯗꯨꯗꯤ ꯃꯇꯝꯁꯨ ꯈꯔ ꯆꯪꯉꯤꯗꯅꯀꯣ, ꯀꯨꯀꯔꯗ ꯊꯣꯡꯕꯁꯤꯗꯤ ꯌꯥꯝ ꯊꯨꯕꯅꯦ꯫ ꯑꯗꯨꯅ ꯑꯩꯈꯣꯏꯅ ꯀꯥꯝꯊꯣꯛꯈ꯭ꯔꯒꯗꯤ ꯍꯋꯥꯏ ꯃꯪꯒꯟꯗꯣ ꯐꯔ ꯐꯔ ꯇꯣꯏꯕꯅꯦꯕ꯫ ꯑꯗꯨꯅ ꯀꯥꯝꯗ꯭ꯔꯒꯗꯤ ꯃꯥꯒꯤ ꯃꯁꯛꯇꯣ ꯌꯦꯡꯕꯤꯌꯨꯀꯣ, ꯍꯣꯔꯦꯟ ꯂꯣꯏꯔꯀꯥꯟꯗ꯫ ꯑꯩꯈꯣꯏꯒꯤ ꯍꯋꯥꯏ ꯃꯪꯒꯟ ꯈꯔ ꯈꯔ ꯌꯥꯎꯔꯤ ꯌꯥꯎꯔꯤꯒ ꯇꯧꯔꯗꯅ ꯀꯣꯔꯐꯨꯗꯒ ꯊꯣꯡꯕ ꯃꯥꯟꯕꯅꯦ, ꯃꯁꯛꯀꯗꯣ ꯌꯥꯝ ꯐꯖꯕꯅꯦ꯫ ꯁꯤꯡ ꯃꯆꯥ ꯑꯝꯇꯪ ꯁꯨꯗꯣꯛꯑꯦ ꯊꯥꯎ ꯉꯧꯅꯕ꯫ ꯀꯨꯀꯔꯁꯦ ꯀꯥꯝꯒꯦ ꯇꯧꯔꯛꯑꯦ꯫ ꯀꯥꯝꯍꯜꯂꯣꯏꯒꯦ ꯇꯧꯕꯅꯦ, ꯅꯪꯍꯧꯗꯦ꯫ ꯑꯗꯣ ꯊꯥꯡꯗꯍꯧꯔꯒꯦ ꯄꯕꯠ ꯊꯨꯅ꯫ ꯑꯗꯣ ꯀꯥꯝꯗꯕꯤꯗ ꯁꯨꯃꯥꯏꯅ ꯊꯝꯃꯁꯤꯀꯣ꯫ ꯑꯗꯨꯒ ꯊꯥꯎ ꯁꯣꯛ ꯇꯧꯅꯕ ꯄꯦꯟꯁꯦ ꯊꯥꯡꯒꯠꯂꯦ꯫ ꯑꯆꯥꯊꯥꯎ ꯈꯤꯇꯪ ꯑꯃ, ꯁ꯭ꯄꯨꯟ ꯑꯆꯧꯕ ꯑꯅꯤꯃꯨꯛꯀꯤ ꯆꯥꯡꯗꯪ ꯍꯩꯁꯦ꯫ ꯉꯁꯥꯏꯒꯤ ꯃꯔꯣꯏ ꯃꯄꯥꯡꯗꯣ ꯈꯤꯇꯪ ꯉꯧꯕꯒꯤ ꯋꯥꯅꯤ, ꯌꯥꯝ ꯊꯥꯛꯀꯗꯧꯕ ꯅꯠꯇꯦꯀꯣ꯫ ꯑꯗꯨꯒ ꯀꯨꯀꯔꯗꯣ ꯑꯩꯈꯣꯏꯒꯤ ꯁꯤꯒꯤ ꯃꯔꯣꯏꯁꯦ ꯉꯧꯕ ꯍꯦꯛ ꯂꯣꯏꯔꯛꯄꯒ ꯑꯗꯨꯝ ꯃꯥꯒꯤ ꯃꯅꯤꯟ ꯌꯥꯎꯔꯒꯁꯨ ꯁꯠ ꯂꯥꯎꯅ ꯑꯗꯨꯝ ꯂꯧꯊꯣꯛꯄꯤꯈ꯭ꯔꯣ꯫ ꯌꯥꯝ ꯀꯨꯏꯅ ꯑꯣꯝꯃꯒ ꯂꯩꯔꯒꯗꯤ ꯍꯋꯥꯏ ꯃꯪꯒꯟꯁꯤꯡꯗꯣ ꯂꯣꯏꯅ ꯇꯣꯏꯈꯤꯗꯣꯏꯅꯦ, ꯐ꯭ꯔꯞ ꯐ꯭ꯔꯞ ꯇꯣꯏꯗꯣꯏꯅꯦꯕꯀꯣ꯫ ꯑꯗꯣ ꯇꯣꯏꯕ ꯄꯥꯝꯕꯤꯔꯒꯗꯤ ꯀꯩꯁꯨ ꯀꯥꯏꯗꯦ꯫ ꯉꯁꯥꯏꯒꯤ ꯍꯋꯥꯏ ꯃꯪꯒꯟ ꯈꯔ ꯈꯔ ꯌꯥꯎꯔꯤ ꯌꯥꯎꯔꯤꯒ ꯇꯧꯕꯗꯣ ꯃꯁꯛꯇꯣ ꯌꯦꯡꯕꯗ ꯐꯖꯕꯅꯦ, ꯍꯥꯎꯁꯨ ꯍꯥꯎꯕꯅꯦꯕ꯫ ꯑꯗꯣ ꯊꯥꯎꯁꯦ ꯍꯦꯛ ꯃꯨꯜꯂꯛꯄꯒ ꯖꯤꯔꯥ ꯈꯤꯇꯪ, ꯖꯤꯔꯥ ꯃꯄꯨꯝ ꯈꯤꯇꯪ ꯉꯧꯁꯜꯂꯦ, ꯇꯦꯖꯄꯇꯥ ꯑꯝꯇꯪ ꯃꯌꯥꯏꯗ ꯁꯦꯒꯥꯏꯔꯒꯁꯨ ꯉꯧꯁꯜꯂꯦ꯫ ꯑꯗꯨꯒ ꯃꯣꯔꯣꯛ ꯑꯀꯪꯕꯁꯦ ꯁꯨꯃꯥꯏꯅ ꯈꯤꯇꯪ ꯁꯣꯛ ꯇꯧꯕꯁꯦ ꯃꯅꯝ ꯌꯥꯝ ꯅꯨꯡꯁꯤꯕꯅꯦ꯫ ꯑꯗꯣ ꯃꯌꯥꯏꯗ ꯄꯠ ꯂꯧ ꯊꯥꯗꯠꯂꯒ ꯉꯧꯁꯜꯂꯦꯀꯣ꯫ ꯑꯗꯣ ꯖꯤꯔꯥꯅꯦ, ꯇꯦꯖꯄꯇꯥꯅꯦ ꯈꯤꯇꯪ ꯃꯆꯨ ꯑꯣꯜꯂꯛꯄꯁꯤꯗ ꯉꯁꯥꯏꯒꯤ ꯁꯤꯡ ꯑꯁꯨꯕꯗꯨꯅꯦ, ꯑꯗꯨꯗꯒꯤꯗꯤ ꯅꯥꯀꯨꯞꯄꯤ ꯃꯅꯥ ꯈꯔ ꯈꯨꯕꯥꯛ ꯑꯃꯒ ꯍꯥꯞꯆꯤꯜꯂꯦ꯫ ꯑꯗꯨꯒ ꯃꯣꯔꯣꯛ ꯑꯇꯦꯛꯄ ꯈꯤꯇꯪ ꯑꯃꯒ ꯍꯥꯞꯄꯦ, ꯇꯪꯈꯥꯏꯁꯦ ꯑꯅꯤ ꯑꯍꯨꯝꯒꯤ ꯆꯥꯡꯁꯦ꯫ ꯑꯗꯣ ꯉꯥꯛꯇꯪ ꯑꯣꯝꯃꯒꯅꯦ, ꯑꯩꯈꯣꯏꯒꯤ ꯆꯣꯡꯁꯨ ꯌꯥꯝ ꯆꯣꯡꯊꯣꯛꯑꯦꯗꯅ, ꯉꯥꯛꯇꯪ ꯇꯛ ꯂꯥꯎꯅ ꯃꯈꯨꯝ ꯀꯨꯞꯁꯟꯕꯁꯤꯗ ꯖꯔ ꯂꯥꯎ ꯄꯠꯊꯕꯅꯦꯕ꯫ ꯑꯗꯨꯅ ꯍꯥꯏꯐꯦꯠꯇꯪ ꯑꯣꯠꯈꯥꯏꯕꯤꯔꯒ ꯍꯤꯡꯁꯦ ꯈꯤꯇꯪ ꯉꯧꯁꯟꯒꯦ꯫ ꯍꯤꯟꯖꯥꯡ ꯃꯍꯥꯎ ꯌꯥꯝ ꯂꯩꯍꯟꯕꯅꯦ ꯍꯤꯡꯁꯦ꯫ ꯌꯥꯝ ꯍꯥꯞꯀꯗꯧ ꯅꯠꯇꯦꯀꯣ, ꯉꯥ ꯆꯥꯛ ꯊꯣꯡꯕ ꯅꯠꯇꯕꯅꯤꯅ꯫ ꯑꯗꯨꯗꯒꯤ ꯃꯔꯨ ꯃꯔꯥꯡꯁꯦ ꯁ꯭ꯄꯨꯟ ꯑꯃ ꯐꯕꯥꯠꯇꯕ ꯈꯤꯇꯪ ꯑꯃ ꯍꯥꯞꯄꯦ, ꯃꯔꯨ ꯃꯔꯥꯡ ꯑꯁꯨꯕꯗꯣ꯫ ꯑꯗꯨ ꯁꯤ ꯑꯃꯨꯛ ꯐꯖꯅ ꯃꯨꯟꯅ ꯉꯧꯕꯤꯔꯁꯤꯀꯣ꯫ ꯑꯗꯣ ꯌꯥꯝ ꯐꯖꯅ ꯃꯨꯜꯂꯦ꯫ ꯑꯗꯨꯅ ꯌꯥꯔꯦ, ꯁꯣꯛ ꯇꯧꯁꯜꯂꯁꯦ ꯍꯧꯖꯤꯛ꯫ ꯑꯗꯨꯅ ꯀꯨꯀꯔꯁꯦ ꯑꯃꯨꯛ ꯊꯥꯡꯖꯜꯂꯒꯦ꯫ ꯑꯗꯨ ꯀꯨꯀꯔꯒꯤ ꯃꯅꯤꯟ ꯑꯌꯥꯎꯕꯗꯣ ꯁꯠ ꯂꯥꯎꯅ ꯑꯗꯨꯝ ꯆꯠꯍꯟꯕꯤꯈ꯭ꯔꯣꯀꯣ, ꯇꯞꯅ ꯇꯞꯅ ꯑꯩꯈꯣꯏꯒꯤ ꯃꯔꯣꯏꯁꯦ ꯉꯧꯅ ꯉꯧꯅꯀꯣ꯫ ꯃꯈꯨꯝꯁꯦ ꯍꯥꯡꯗꯣꯛꯑ ꯌꯦꯡꯉꯁꯦ ꯍꯧꯖꯤꯛ꯫ ꯃꯁꯛꯀꯁꯦ ꯌꯥꯝ ꯐꯖꯔꯦꯀꯣ꯫ ꯑꯗꯣ ꯍꯧꯖꯤꯛꯀꯤ ꯃꯔꯣꯏ ꯃꯄꯥꯡ ꯑꯉꯧꯕꯗꯣ ꯁꯠ ꯂꯥꯎꯅ ꯍꯩꯖꯤꯜꯂꯁꯦ꯫ ꯑꯗꯣ ꯁꯨꯃꯥꯏꯅ ꯑꯩꯈꯣꯏꯒꯤ ꯎꯇꯤ ꯊꯣꯡꯕꯁꯦ ꯑꯗꯨꯝ ꯑꯉꯥꯡꯁꯤꯡꯗꯗꯤ ꯑꯩꯈꯣꯏꯒꯤ ꯁꯣꯏꯗꯒꯤ ꯁꯔꯨꯛ ꯈꯤꯇꯪ ꯋꯥꯠꯂꯞ ꯋꯥꯠꯂꯞ ꯊꯥꯛꯄꯁꯤꯅ ꯐꯩꯀꯣ꯫ ꯉꯁꯥꯏꯒꯤ ꯍꯤꯟꯖꯥꯡ ꯃꯍꯤꯗꯣ ꯈꯤꯇꯪ ꯋꯥꯠꯅ ꯍꯥꯞꯈꯤꯕꯗꯣ ꯍꯧꯖꯤꯛ ꯑꯗꯨꯝ ꯍꯥꯞꯆꯤꯟꯕ ꯌꯥꯏꯑꯕ, ꯃꯍꯤ ꯂꯥꯡꯗꯒꯤ ꯁꯔꯨꯛ꯫ ꯍꯋꯥꯏ ꯃꯪꯒꯜ ꯃꯄꯨꯝ ꯃꯄꯨꯝꯒ ꯌꯥꯎꯔꯦꯀꯣ, ꯑꯩꯈꯣꯏ ꯀꯣꯔꯐꯨꯗꯒ ꯊꯣꯡꯕ ꯐꯖꯅ ꯃꯥꯜꯂꯦ꯫ ꯑꯗꯒꯤ ꯊꯨꯝꯃꯛꯇ ꯊꯥꯛꯑꯁꯨ ꯈꯤꯇꯪ ꯋꯥꯠꯂꯞ ꯃꯥꯟꯅ ꯍꯦꯛ ꯊꯥꯛꯄꯀꯣ, ꯂꯧꯊꯣꯛꯄꯗꯣ ꯌꯥꯗꯕꯅꯤꯅ ꯍꯥꯞꯆꯤꯟꯕꯗꯤ ꯌꯥꯏꯗꯅ꯫ ꯑꯗ ꯁꯣꯛ ꯇꯧꯕꯒꯤ ꯄꯦꯟꯗꯣ ꯈꯤꯇꯪ ꯇꯦꯡꯖꯜꯂꯒ ꯍꯩꯖꯤꯟꯒꯦ, ꯃꯍꯤꯁꯨ ꯈꯤꯇꯪ ꯅꯪꯕꯗꯧꯅ ꯇꯧꯋꯦ꯫ ꯑꯗꯣ ꯏꯁꯤꯡ ꯑꯁꯥꯕ ꯑꯣꯏꯅ ꯍꯩꯖꯤꯜꯂꯒ ꯇꯦꯡꯖꯜꯂꯦꯀꯣ꯫ ꯑꯗꯨꯒ ꯍꯥꯏꯐꯦꯠꯇꯪ ꯕꯨꯡ ꯂꯥꯎꯅ ꯁꯧꯒꯠꯍꯜꯂꯒꯦꯀꯣ, ꯑꯗꯨꯒ ꯑꯗꯨꯝ ꯌꯥꯔꯅꯤ, ꯂꯣꯏꯔꯅꯤ, ꯀꯨꯏꯅ ꯁꯧꯍꯟꯒꯗꯕ ꯅꯠꯇꯦ꯫ ꯎꯇꯤꯁꯦ ꯍꯥꯏꯐꯦꯠꯇꯪ ꯁꯧꯒꯠꯂꯛꯄꯗ ꯊꯨꯝ ꯑꯃꯨꯛ ꯊꯥꯛꯆꯜꯂꯁꯤꯀꯣ꯫ ꯊꯨꯝꯁꯦ ꯉꯁꯥꯏꯅ ꯀꯥꯝꯕꯩꯗꯣ ꯑꯗꯨꯗ ꯊꯥꯛꯑꯁꯨ ꯌꯥꯕ ꯄꯣꯠꯅꯤ꯫ ꯑꯗꯣ ꯑꯩꯈꯣꯏꯒꯤ ꯑꯥꯏꯑꯣꯗꯤꯟꯒꯤ ꯁꯔꯨꯛꯁꯦ ꯉꯟꯅ ꯍꯥꯞꯆꯤꯜꯂꯒꯗꯤ ꯃꯥꯡꯉꯤ ꯀꯥꯏꯅꯒꯁꯨ ꯍꯥꯏꯅꯕꯅꯦ꯫ ꯑꯗꯨꯕꯨ ꯈꯪꯗꯦꯗ, ꯃꯤꯒꯤ ꯑꯐꯥꯎ ꯑꯐꯥꯎꯕ ꯁꯦꯐꯁꯤꯡꯗꯤꯀꯣ, ꯑꯩꯈꯣꯏꯒꯤ ꯍꯥꯟꯅ ꯍꯦꯛꯇ ꯑꯗꯨꯝ ꯍꯥꯞꯆꯤꯟꯕꯅꯦꯕꯀꯣ꯫ ꯑꯗꯣ ꯍꯥꯟꯅ ꯍꯥꯞꯀꯦꯔꯥ ꯀꯣꯟꯅ ꯍꯥꯞꯀꯦꯔꯥ ꯂꯣꯏꯅ ꯌꯥꯔꯦ꯫ ꯑꯗꯨꯒ ꯊꯨꯝꯁꯦ ꯉꯁꯥꯏꯒꯤ ꯁꯣꯗꯥꯒꯤ ꯌꯥꯛꯄꯒꯤ ꯆꯥꯡꯗꯣ ꯑꯗꯨꯒꯤ ꯁꯔꯨꯛꯇꯣ ꯂꯧꯊꯣꯛꯑꯒ ꯋꯥꯠꯅ ꯍꯥꯞꯁꯤꯀꯣ꯫ ꯁꯣꯗꯥꯗꯣ ꯌꯥꯛꯏꯗꯅ꯫ ꯑꯗꯨꯗꯨꯅ ꯊꯨꯝꯗꯣ ꯅꯍꯥꯟꯈꯩ ꯊꯥꯛꯄ ꯆꯥꯡꯗꯨꯗ ꯊꯥꯛꯑꯗꯤ ꯌꯥꯛꯇꯣꯏꯅꯦ ꯑꯃꯨꯛ꯫ ꯑꯗꯨ ꯁꯨꯃꯥꯏꯅ ꯕ꯭ꯔꯣꯡ ꯕ꯭ꯔꯣꯡ ꯁꯧꯒꯠꯂꯛꯑꯕ ꯃꯇꯨꯡ, ꯂꯣꯏꯅ ꯊꯥꯛꯄ ꯂꯣꯏꯔꯕ ꯃꯇꯨꯡꯗ ꯇꯦꯁ ꯁꯠ ꯂꯥꯎꯅ ꯇꯧꯊꯣꯛꯄꯤꯁꯦ꯫ ꯉꯁꯥꯏꯒꯤ ꯍꯤꯟꯖꯥꯡꯁꯦ ꯄꯔꯐꯦꯛ ꯑꯣꯏꯅ ꯄꯨꯊꯣꯛꯁꯦꯕ꯫ ꯃꯥꯒꯤ ꯁꯣꯗꯥ ꯋꯥꯠꯂꯒꯁꯨ ꯍꯥꯞꯄ ꯌꯥꯔꯦ, ꯊꯨꯝ ꯋꯥꯠꯂꯒꯁꯨ ꯍꯥꯞꯄ ꯌꯥꯔꯦ꯫ ꯑꯗꯨꯅ ꯁꯣꯗꯥꯒꯨꯝꯕ ꯊꯨꯝꯒꯨꯝꯕꯁꯤꯗꯤ ꯈꯤꯇꯪ ꯋꯥꯠꯂꯞꯅ, ꯋꯥꯠꯀꯗꯧꯕ ꯈꯤꯇꯪ ꯃꯥꯜꯂꯦꯗ ꯍꯥꯏꯕꯒꯤ ꯃꯑꯣꯡꯗ ꯊꯥꯛꯁꯦꯕ꯫ ꯑꯗꯨꯅ ꯌꯥꯔꯅꯤ, ꯒ꯭ꯌꯥꯁ ꯑꯣꯐ ꯇꯧꯔꯒꯦꯀꯣ꯫ ꯑꯗꯨꯒ ꯃꯅꯝ ꯅꯨꯡꯁꯤꯅꯕ, ꯃꯍꯥꯎ ꯂꯩꯅꯕ ꯘꯤꯁꯦ ꯆꯥꯃꯁ ꯑꯃꯇꯪ ꯍꯥꯞꯆꯤꯟꯒꯦ꯫ ꯑꯗꯣ ꯑꯩꯈꯣꯏꯒꯤ ꯁꯟꯒꯤ ꯁꯪꯒꯣꯝ ꯃꯍꯤꯗꯣ ꯑꯗꯨ ꯑꯣꯏꯅ ꯍꯥꯞꯄꯁꯨ ꯌꯥꯏꯀꯣ꯫ ꯑꯗꯨ ꯍꯥꯞꯄꯒꯗꯤ ꯍꯧꯖꯤꯛ ꯍꯥꯞꯄ ꯌꯥꯗ꯭ꯔꯦ꯫ ꯍꯧꯖꯤꯛ ꯂꯣꯏꯔꯛꯄꯗ ꯍꯥꯞꯄꯨꯔꯒꯗꯤ, ꯅꯠꯇ꯭ꯔꯒ ꯊꯣꯡꯉꯤꯕ ꯂꯣꯏꯔꯝꯗꯥꯏꯗ ꯍꯥꯞꯄꯒꯁꯨ ꯁꯟꯒꯤ ꯁꯪꯒꯣꯝ ꯃꯅꯝ ꯅꯝꯕꯅꯦꯕ꯫ ꯑꯗꯨꯗꯨꯅ ꯈꯔ ꯉꯜꯂꯤꯉꯩ ꯃꯇꯥꯡꯗ ꯍꯥꯞꯍꯧꯒꯗꯕꯅꯦ꯫ ꯑꯩꯈꯣꯏꯒꯤ ꯁꯟꯒꯤ ꯁꯪꯒꯣꯝꯒꯤ ꯁꯪꯒꯣꯝꯗꯣ ꯍꯥꯞꯀꯦ ꯍꯥꯏꯔꯒꯗꯤ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯑꯩꯒꯤ ꯚꯤꯗꯤꯑꯣꯁꯦ ꯈꯤꯇꯪ ꯀꯥꯟꯅꯕ, ꯅꯨꯡꯉꯥꯏꯕ ꯐꯥꯎꯕꯤꯔꯒꯗꯤ ꯂꯥꯏꯛ, ꯁꯕꯁꯀ꯭ꯔꯥꯏꯕ, ꯁꯤꯌꯥꯔ ꯇꯧꯁꯟꯕꯤꯔꯝꯃꯣ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯑꯗꯨꯒ ꯁꯤꯗꯒꯤ ꯌꯥꯝꯅ ꯍꯦꯟꯕ ꯈꯨꯊꯣꯡ ꯑꯍꯥꯎꯕ ꯂꯩꯔꯒꯁꯨ ꯀꯃꯦꯟ ꯁꯦꯛꯁꯟꯗ ꯊꯝꯕꯤꯔꯝꯃꯣ꯫ ꯑꯈꯪ ꯑꯈꯪꯕ ꯅꯣꯂꯦꯖ ꯁꯤꯌꯥꯔ ꯇꯧꯃꯤꯟꯅꯁꯦ꯫ ꯕꯥꯏ ꯕꯥꯏ꯫